ꯇꯥꯏꯇꯜ ꯂꯧꯈꯤꯕꯗ ꯒꯖꯥꯗ ꯂꯩꯕ ꯄꯦꯂꯦꯁꯇꯥꯏꯟ ꯃꯆꯥꯁꯤꯡꯅ ꯍꯔꯥꯎ ꯇꯌꯥꯝꯕ ꯐꯣꯡꯗꯣꯛꯈ꯭ꯔꯤ꯫ ꯁ꯭ꯄꯦꯟꯅ ꯋꯥꯔꯜ ꯀꯞ 2026 ꯆꯦꯝꯄꯤꯌꯟꯒꯤ ꯇꯥꯏꯇꯜ ꯂꯧꯈꯤꯕꯗ ꯒꯖꯥꯗ ꯂꯩꯕ ꯄꯦꯂꯦꯁꯇꯥꯏꯟ ꯃꯆꯥꯁꯤꯡꯅ ꯍꯔꯥꯎ ꯇꯌꯥꯝꯕ ꯐꯣꯡꯗꯣꯛꯈ꯭ꯔꯤ꯫ ꯑꯥꯔꯖꯦꯟꯇꯤꯅꯥ ꯑꯃꯁꯨꯡ ꯁ꯭ꯄꯦꯟꯒ ꯁꯥꯟꯅꯈꯤꯕ ꯋꯥꯔꯜ ꯀꯞ ꯆꯦꯝꯄꯤꯌꯟꯒꯤ ꯐꯥꯏꯅꯦꯜ ꯃꯦꯆꯇ ꯁ꯭ꯄꯦꯟꯅ ꯄꯥꯟꯖꯜ 1-0ꯗ ꯃꯥꯏ ꯄꯥꯛꯇꯨꯅ ꯇꯥꯏꯇꯜ ꯂꯧꯈꯤꯕꯗ ꯃꯁꯤꯡ ꯌꯥꯝꯂꯕ ꯒꯖꯥꯒꯤ ꯃꯤꯌꯥꯝꯅ ꯏꯖꯔꯦꯜꯒꯤ ꯄꯥꯛꯇꯥꯛ ꯃꯤꯍꯥꯠꯀꯤ ꯂꯥꯟꯗꯥꯅ ꯃꯥꯡ ꯇꯥꯛꯍꯜꯂꯕ ꯃꯐꯝ ꯀꯌꯥꯗ ꯍꯔꯥꯎ ꯇꯌꯥꯝꯕ ꯐꯣꯡꯗꯣꯛꯅꯈꯤ꯫ ꯆꯍꯤ 2ꯔꯣꯝ ꯍꯦꯜꯂꯛꯂꯕ ꯏꯖꯔꯦꯜꯒꯤ ꯄꯥꯛꯇꯥꯛ ꯃꯤꯍꯥꯠꯀꯤ ꯂꯥꯟꯗ ꯍꯔꯥꯎ ꯃꯣꯃꯣꯟ ꯃꯤꯅꯣꯛ ꯑꯃꯨꯛꯇ ꯇꯝꯈꯤꯗ꯭ꯔꯤꯕ ꯒꯖꯥꯒꯤ ꯃꯤꯑꯣꯏꯁꯤꯡꯅ ꯋꯥꯔꯜ ꯀꯞꯇ ꯇꯥꯏꯇꯜ ꯂꯧꯔꯛꯈ꯭ꯔꯕ ꯁ꯭ꯄꯦꯟꯒꯤ ꯐꯨꯠꯕꯣꯜ ꯇꯤꯝꯕꯨ ꯍꯔꯥꯎ ꯇꯌꯥꯝꯕ ꯑꯃꯁꯨꯡ ꯇꯔꯥꯝꯅ ꯑꯣꯛꯇꯨꯅ ꯈꯣꯜꯂꯥꯎ ꯀꯌꯥꯁꯨ ꯂꯥꯎꯈꯤ꯫ ꯄꯟꯕ ꯌꯥꯏ, ꯁ꯭ꯄꯦꯟꯒꯤ ꯄ꯭ꯔꯥꯏꯝ ꯃꯤꯅꯤꯁꯇꯔ ꯄꯦꯗ꯭ꯔꯣ ꯁꯦꯟꯆꯦꯁꯅ ꯄꯦꯂꯦꯁꯇꯥꯏꯟꯁꯤꯡꯒꯤ ꯔꯥꯏꯠꯀꯤꯗꯃꯛ ꯑꯀꯟꯕ ꯈꯣꯜꯂꯥꯎ ꯂꯥꯎꯗꯨꯅ ꯂꯥꯛꯈꯤꯕꯅꯤ꯫ ꯀꯨꯝꯖꯥ 2024ꯗ ꯁ꯭ꯄꯦꯟꯅ ꯁ꯭ꯇꯦꯠ ꯑꯣꯐ ꯄꯦꯂꯦꯁꯇꯥꯏꯟ ꯁꯛꯈꯪꯈꯤꯕꯒ ꯂꯣꯏꯅꯅ ꯏꯖꯔꯦꯜꯅ ꯒꯖꯥꯗ ꯄꯥꯛꯇꯥꯛ ꯃꯤꯍꯥꯠꯀꯤ ꯂꯥꯟ ꯆꯠꯊꯔꯤꯕ ꯑꯁꯤ ꯋꯥꯔ ꯀ꯭ꯔꯥꯏꯝꯅꯤ ꯍꯥꯏꯅ ꯌꯥꯅꯤꯡꯗꯕ ꯐꯣꯡꯗꯣꯛꯄꯁꯨ ꯂꯩꯈ꯭ꯔꯕꯅꯤ꯫ ꯋꯥꯔꯜ ꯀꯞ ꯇꯥꯏꯇꯜ ꯂꯧꯔꯛꯈ꯭ꯔꯕ ꯁ꯭ꯄꯦꯟꯅ ꯄꯦꯂꯦꯁꯇꯥꯏꯟ ꯃꯤꯌꯥꯝꯒꯤꯗꯃꯛꯇ ꯃꯤꯑꯣꯏꯕꯒꯤ ꯃꯤꯅꯨꯡꯁꯤ ꯌꯦꯡꯗꯨꯅ ꯃꯇꯝ ꯆꯨꯞꯄꯗ ꯁꯄꯣꯔꯠ ꯇꯧꯒꯅꯤ ꯍꯥꯏꯕ ꯋꯥꯐꯝꯁꯨ ꯐꯣꯡꯗꯣꯔꯛꯈꯤ꯫ ꯋꯥꯔꯜ ꯀꯞ ꯇꯥꯏꯇꯜ ꯂꯧꯔꯛꯈ꯭ꯔꯕ ꯁ꯭ꯄꯦꯟꯒꯤ ꯃꯤꯌꯥꯝꯅ ꯄꯦꯂꯦꯁꯇꯥꯏꯟꯕꯨ ꯃꯤꯅꯨꯡꯁꯤ ꯎꯠꯄ ꯑꯣꯏꯅ ꯃꯈꯣꯏꯒꯤ ꯍꯔꯥꯎ ꯇꯌꯥꯝꯕ ꯄꯥꯡꯊꯣꯛꯄꯗ ꯄꯦꯂꯦꯁꯇꯥꯏꯟꯒꯤ ꯐꯤꯔꯥꯜꯁꯤꯡ ꯍꯥꯏ ꯍꯨꯝꯈꯤ꯫ ꯃꯁꯤꯡ ꯌꯥꯝꯂꯕ ꯁ꯭ꯄꯦꯟꯒꯤ ꯃꯤꯌꯥꯝꯅ ꯋꯥꯔꯜ ꯀꯞ ꯃꯥꯏ ꯄꯥꯛꯂꯛꯄꯒꯤ ꯍꯔꯥꯎ ꯇꯌꯥꯝꯕ ꯐꯣꯡꯗꯣꯛꯂꯗꯨꯅ ꯄꯦꯂꯦꯁꯇꯥꯏꯟ ꯃꯅꯤꯡ ꯃꯈꯥ ꯇꯝꯗ꯭ꯔꯦ ꯍꯥꯏꯕ ꯈꯣꯜꯂꯥꯎ ꯀꯌꯥꯁꯨ ꯂꯥꯎꯈꯤ꯫ ꯁ꯭ꯄꯦꯟꯒꯤ ꯅꯦꯁꯅꯦꯜ ꯐꯨꯠꯕꯣꯜ ꯇꯤꯝꯒꯤ ꯁꯤꯡꯊꯥꯅꯤꯡꯉꯥꯏ ꯑꯣꯏꯔꯕ ꯁꯥꯟꯅꯔꯣꯏ ꯑꯃ ꯑꯣꯏꯔꯤꯕ ꯂꯥꯃꯤꯟ ꯌꯥꯃꯥꯜ ꯀꯨꯝꯖꯥ 2025 ꯑꯃꯁꯨꯡ 26 ꯁꯤꯖꯟꯗ ꯃꯍꯥꯛꯀꯤ ꯇꯤꯝ ꯕꯥꯔꯁꯦꯂꯣꯅꯥꯒꯤ ꯃꯥꯏ ꯄꯥꯛꯄꯒꯤ ꯁꯦꯂꯦꯕ꯭ꯔꯦꯁꯟꯗ ꯄꯦꯂꯦꯁꯇꯤꯅꯤꯌꯟꯁꯤꯡꯕꯨ ꯃꯤꯅꯨꯡꯁꯤ ꯎꯠꯄ ꯑꯣꯏꯅ ꯄꯦꯂꯦꯁꯇꯥꯏꯟꯒꯤ ꯐꯤꯔꯥꯜ ꯍꯥꯏ ꯍꯨꯝꯗꯨꯅ ꯍꯔꯥꯎꯕ ꯐꯣꯡꯗꯣꯛꯈꯤ꯫